ꯍꯧꯈꯤꯕ ꯆꯍꯤ ꯈꯔ ꯑꯁꯤꯗ ꯀꯣꯔꯣꯅꯥꯒꯤ ꯚꯦꯔꯤꯌꯦꯟꯠꯁꯤꯡꯅ ꯃꯤꯑꯣꯏꯕ ꯖꯥꯇꯤꯕꯨ ꯑꯦꯛꯖꯤꯁꯇꯦꯟꯁ ꯃꯥꯡꯍꯟꯕ ꯌꯥꯕ ꯃꯑꯣꯡꯗ ꯑꯦꯇꯦꯛ ꯇꯧꯗꯨꯅ ꯂꯥꯛꯂꯤ꯫ ꯍꯟꯗꯛꯁꯨ ꯏꯀꯨꯏ ꯀꯨꯏꯗꯅ ꯀꯣꯔꯣꯅꯥꯒꯤ ꯑꯅꯧꯕ ꯚꯦꯔꯤꯌꯦꯟꯠ ꯑꯣꯃꯤꯀ꯭ꯔꯣꯟ ꯑꯁꯤꯅ ꯄ꯭ꯔꯤꯊꯤꯕꯤ ꯄꯨꯝꯕ ꯃꯤꯄꯥꯏꯅꯍꯜꯂꯤ꯫ ꯚꯦꯔꯤꯌꯦꯟꯠ ꯑꯁꯤꯅ ꯃꯔꯝ ꯑꯣꯏꯗꯨꯅ ꯌꯨꯔꯣꯄꯤꯌꯟ ꯌꯨꯅꯤꯌꯟꯅ ꯊꯨꯅ ꯑꯐ꯭ꯔꯤꯀꯥꯒꯤ ꯐ꯭ꯂꯥꯏꯠꯁꯤꯡꯗ ꯑꯊꯤꯡꯕ ꯊꯝꯖꯤꯟꯈ꯭ꯔꯦ꯫ ꯃꯁꯤꯅ ꯑꯃꯨꯛ ꯍꯦꯟꯅ ꯃꯤꯌꯥꯝꯗ ꯃꯤꯄꯥꯏꯍꯜꯂꯤ꯫ WHOꯅ ꯑꯣꯃꯤꯀ꯭ꯔꯣꯟꯕꯨ ꯀꯣꯔꯣꯅꯥꯒꯤ ꯗꯦꯜꯇꯥ ꯚꯦꯔꯤꯌꯦꯟꯠꯗꯒꯤ ꯁꯔꯨꯛ ꯇꯔꯦꯠ ꯍꯦꯟꯅ ꯌꯥꯡꯅ ꯁꯟꯗꯣꯛꯏ ꯍꯥꯏꯔꯤ꯫ ꯃꯁꯤꯅ ꯃꯔꯝ ꯑꯣꯏꯗꯨꯅ ꯃꯤꯌꯥꯝꯅ ꯑꯀꯤꯕ ꯑꯃ ꯐꯥꯎꯅꯔꯤ꯫ ꯃꯁꯤꯒꯤ ꯏꯐꯦꯛ ꯏꯀꯣꯅꯣꯃꯤꯗꯁꯨ ꯇꯥꯔꯤ꯫ ꯁꯤꯌꯔ ꯃꯥꯔꯀꯦꯠ ꯌꯥꯡꯅ ꯍꯥꯏꯊꯔꯛꯂꯤ꯫ ꯑꯣꯃꯤꯀ꯭ꯔꯣꯟ ꯚꯦꯔꯤꯌꯦꯟꯠ ꯑꯁꯤ ꯑꯅꯧꯕ ꯚꯦꯔꯤꯌꯦꯟꯠ ꯑꯣꯏꯕꯅ ꯃꯁꯤꯒꯤ ꯃꯇꯥꯡꯗ ꯃꯤꯌꯥꯝꯅ ꯌꯥꯝꯅ ꯈꯪꯕ ꯄꯥꯝꯃꯤ꯫ ꯃꯤꯌꯥꯝꯅ ꯀꯤꯅꯔꯤꯕ ꯑꯅꯧꯕ ꯚꯦꯔꯤꯌꯦꯟꯠ ꯑꯣꯃꯤꯀ꯭ꯔꯣꯟꯒꯤ ꯃꯇꯥꯡꯗ ꯃꯔꯨꯑꯣꯏꯕ ꯏꯟꯐꯣꯔꯃꯦꯁꯟꯁꯤꯡ ꯈꯪꯃꯤꯟꯅꯁꯤ꯫ ꯑꯣꯃꯤꯀ꯭ꯔꯣꯟ ꯚꯦꯔꯤꯌꯦꯟꯠ ꯀꯔꯤꯅꯣ? ꯚꯥꯏꯔꯁꯀꯤ ꯖꯤꯅꯣꯃꯤꯛ ꯁ꯭ꯇ꯭ꯔꯛꯆꯔꯗ ꯊꯣꯛꯄ ꯑꯍꯣꯡꯕꯗꯨꯕꯨ ꯃ꯭ꯌꯨꯇꯦꯁꯟ ꯀꯧꯏ, ꯑꯗꯨꯒ ꯃꯁꯤꯒꯤ ꯑꯍꯣꯡꯕ ꯑꯁꯤꯅ ꯚꯥꯏꯔꯁꯄꯨ ꯑꯅꯧꯕ ꯃꯑꯣꯡ ꯑꯃ ꯄꯤꯔꯛꯄ ꯑꯗꯨꯕꯨ ꯚꯦꯔꯤꯌꯦꯟꯠ ꯀꯧꯏ꯫ ꯀꯣꯔꯣꯅꯥꯒꯤ ꯑꯅꯧꯕ ꯚꯦꯔꯤꯌꯦꯟꯠ B.1.1529 ꯑꯁꯤ ꯁꯥꯎꯊ ꯑꯐ꯭ꯔꯤꯀꯥꯗ ꯊꯦꯡꯅꯔꯛꯈꯤ꯫ ꯃꯁꯤ ꯍꯧꯖꯤꯛ ꯐꯥꯎꯕꯒꯤ ꯀꯣꯔꯣꯅꯥꯒꯤ ꯈ꯭ꯋꯥꯏꯗꯒꯤ ꯑꯍꯣꯡꯕ ꯚꯔꯖꯟꯅꯤ ꯍꯥꯏꯔꯤ꯫ WHOꯅ ꯃꯁꯤꯕꯨ ꯑꯣꯃꯤꯀ꯭ꯔꯣꯟ ꯍꯥꯏꯅ ꯃꯤꯡꯊꯣꯟ ꯄꯤꯔꯤ꯫ ꯚꯥꯏꯔꯁ ꯑꯁꯤꯒꯤ ꯏꯚꯣꯂꯨꯁꯟꯗ ꯇꯦꯛꯅꯤꯀꯦꯜ ꯇꯤꯝꯅ ꯌꯥꯝꯅ ꯀꯟꯅ ꯌꯦꯡꯁꯤꯜꯂꯤ, ꯂꯣꯏꯅꯅ ꯚꯥꯏꯔꯁ ꯑꯁꯤ ꯌꯥꯝꯅ ꯄꯥꯔꯇꯤꯀꯨꯂꯔ ꯑꯣꯏꯕ ꯃꯑꯣꯡꯗ ꯕꯤꯍꯦꯕ ꯇꯧꯕ꯭ꯔꯥ ꯍꯥꯏꯅ ꯌꯦꯡꯁꯤꯜꯂꯤ꯫ WHOꯅ ꯑꯣꯃꯤꯀ꯭ꯔꯣꯟ ꯚꯥꯏꯔꯁꯄꯨ VOC ꯍꯥꯏꯕꯗꯤ ꯚꯦꯔꯤꯌꯦꯟꯠ ꯑꯣꯐ ꯀꯟꯁꯔꯟꯅꯤ ꯍꯥꯏꯔꯤ꯫ ꯃꯁꯤꯒꯤ ꯑꯔꯊꯗꯤ ꯁꯤꯔꯤꯌꯁ ꯑꯣꯏꯕ ꯚꯥꯏꯔꯁꯅꯤ ꯍꯥꯏꯕꯅꯤ꯫ ꯑꯣꯃꯤꯀ꯭ꯔꯣꯟ ꯚꯥꯏꯔꯁꯅ ꯁꯣꯛꯍꯜꯂꯕ ꯂꯩꯕꯥꯛꯁꯤꯡ꯫ WHOꯅ ꯂꯩꯕꯥꯛꯁꯤꯡꯗ ꯁꯤꯀ꯭ꯋꯦꯟꯁꯤꯡ ꯍꯦꯟꯒꯠꯍꯟꯕ, ꯖꯤꯅꯣꯝ ꯁꯤꯀ꯭ꯋꯦꯟꯁ ꯑꯃꯗꯤ ꯃꯔꯤ ꯂꯩꯅꯕ ꯃꯦꯇꯥꯗꯦꯇꯥ ꯑꯃꯗꯤ ꯃꯁꯤꯒ ꯃꯔꯤ ꯂꯩꯅꯕ ꯏꯅꯤꯁꯤꯌꯦꯜ ꯀꯦꯁ ꯔꯤꯄꯣꯔꯠꯁꯤꯡ ꯈꯣꯝꯖꯤꯟꯅꯕ ꯍꯥꯏꯈ꯭ꯔꯦ꯫ ꯃꯁꯤꯅ ꯃꯔꯝ ꯑꯣꯏꯗꯨꯅ ꯏꯟꯗꯤꯌꯥꯒꯤ ꯅꯦꯁꯅꯦꯜ ꯁꯦꯟꯇꯔ ꯐꯣꯔ ꯗꯤꯖꯤꯖ ꯀꯟꯇ꯭ꯔꯣꯜꯅ ꯍꯦꯜꯊ ꯃꯤꯅꯤꯁꯇ꯭ꯔꯤꯗ ꯍꯥꯏꯔꯤ ꯃꯗꯨꯗꯤ ꯕꯣꯠꯁꯋꯥꯅꯥꯗ ꯀꯦꯁ ꯃꯔꯤ, ꯁꯥꯎꯊ ꯑꯐ꯭ꯔꯤꯀꯥꯗ ꯀꯦꯁ 22 ꯑꯃꯗꯤ ꯍꯣꯡꯀꯣꯡꯗ ꯀꯦꯁ ꯑꯅꯤ ꯐꯪꯈꯤ꯫ ꯍꯦꯜꯊ ꯃꯤꯅꯤꯁꯇ꯭ꯔꯤꯅ ꯃꯈꯥ ꯇꯥꯅ ꯍꯥꯏꯈꯤ ꯃꯗꯨꯗꯤ ꯚꯦꯔꯤꯌꯦꯟꯠ ꯑꯁꯤꯅ ꯃꯤꯁꯤꯡ ꯌꯥꯝꯅ ꯁꯟꯗꯣꯛꯄ ꯌꯥꯏ꯫ ꯑꯣꯃꯤꯀ꯭ꯔꯣꯟꯗꯒꯤ ꯀꯤꯅꯔꯤꯕ ꯀꯔꯤꯒꯤꯅꯣ? ꯑꯅꯧꯕ ꯚꯦꯔꯤꯌꯦꯟꯠ ꯑꯁꯤ ꯑꯦꯕꯅꯣꯔꯃꯦꯜ ꯑꯣꯏꯕ ꯃꯑꯣꯡꯗ ꯌꯥꯝꯅ ꯃ꯭ꯌꯨꯇꯦꯁꯟ ꯑꯣꯏ꯫ ꯁꯥꯎꯊ ꯑꯐ꯭ꯔꯤꯀꯥꯒꯤ Centre for Epidemic Response and Innovationꯒꯤ ꯑꯦꯛꯁꯄꯔꯠꯁꯤꯡꯒꯤ ꯃꯇꯨꯡ ꯏꯟꯅ ꯃꯁꯤꯒꯤ ꯑꯇꯣꯞꯄ ꯚꯦꯔꯤꯌꯦꯟꯠꯇꯒꯤ ꯇꯣꯉꯥꯟꯕ ꯑꯦꯕꯅꯣꯔꯃꯦꯜ ꯑꯣꯏꯕ ꯃ꯭ꯌꯨꯇꯦꯁꯟ ꯐꯪꯉꯤ꯫ ꯍꯧꯖꯤꯛ ꯐꯥꯎꯕ ꯄꯨꯟꯅ ꯃ꯭ꯌꯨꯇꯦꯁꯟ 50 ꯐꯪꯕ ꯉꯝꯈ꯭ꯔꯦ, ꯑꯃꯗꯤ ꯁ꯭ꯄꯥꯏꯛ ꯄ꯭ꯔꯣꯇꯤꯟꯗ 30ꯗꯒꯤ ꯍꯦꯟꯕ ꯃ꯭ꯌꯨꯇꯦꯁꯟ ꯐꯪꯈꯤ꯫ ꯑꯌꯥꯝꯕ ꯚꯦꯛꯁꯤꯟ ꯃꯁꯤꯗ ꯊꯕꯛ ꯇꯧꯏ ꯑꯃꯗꯤ ꯃꯁꯤꯗꯒꯤ ꯚꯥꯏꯔꯁꯅ ꯑꯩꯈꯣꯏꯒꯤ ꯍꯛꯆꯥꯡꯒꯤ ꯁꯦꯜꯁꯤꯡꯗ ꯑꯦꯟꯇ꯭ꯔꯤ ꯇꯧꯏ꯫ ꯔꯤꯁꯔꯆꯔꯁꯤꯡꯒꯤ ꯈ꯭ꯋꯥꯏꯗꯒꯤ ꯑꯋꯥꯕ ꯑꯁꯤ ꯚꯥꯏꯔꯁ ꯑꯁꯤ ꯆꯤꯟꯒꯤ ꯍꯨꯋꯥꯟꯗꯒꯤ ꯂꯥꯛꯈꯤꯕ ꯑꯣꯔꯤꯖꯤꯅꯦꯜ ꯚꯥꯏꯔꯁꯇꯒꯤ ꯄꯨꯡꯇꯣꯞ ꯇꯣꯞꯄꯤ꯫ ꯍꯧꯖꯤꯛ ꯐꯥꯎꯕ ꯁ꯭ꯇꯗꯤꯗꯒꯤ ꯈꯪꯕ ꯉꯝꯃꯤ ꯃꯗꯨꯗꯤ ꯚꯦꯔꯤꯌꯦꯟꯠ ꯑꯁꯤꯗ ꯃ꯭ꯌꯨꯇꯦꯟꯠ ꯈꯔ ꯌꯥꯎꯔꯤ, ꯃꯁꯤꯅ ꯑꯦꯟꯇꯤꯕꯣꯗꯤ ꯚꯥꯏꯔꯁ ꯃꯁꯛ ꯈꯪꯕ ꯉꯝꯍꯟꯗꯦ꯫ ꯃꯔꯝ ꯑꯁꯤꯅ ꯀꯣꯚꯤꯗ ꯚꯦꯛꯁꯤꯟ ꯃꯁꯤꯗ ꯀꯌꯥ ꯌꯥꯝꯅ ꯃꯥꯏ ꯄꯥꯛꯀꯅꯤ ꯍꯥꯏꯕ ꯔꯤꯁꯔꯆ ꯑꯃ ꯑꯃꯨꯛ ꯃꯊꯧ ꯇꯥꯔꯤ꯫ ꯚꯥꯏꯔꯁ ꯑꯁꯤ ꯍꯧꯖꯤꯛ ꯐꯥꯎꯕꯗ ꯎꯈꯤꯕ ꯚꯥꯏꯔꯁꯁꯤꯡꯗꯒꯤ ꯍꯦꯟꯅ ꯗꯦꯟꯖꯔ ꯑꯣꯏꯕ꯭ꯔꯥ? ꯃ꯭ꯌꯨꯇꯦꯁꯟ ꯌꯥꯝꯂꯕꯗꯤ ꯚꯥꯏꯔꯁ ꯑꯁꯤ ꯍꯦꯟꯅ ꯃꯤꯄꯥꯏꯅꯤꯡꯉꯥꯏ ꯑꯣꯏꯕ ꯅꯠꯇ꯭ꯔꯒ ꯍꯦꯟꯅ ꯗꯦꯟꯖꯔ ꯑꯣꯏꯒꯅꯤ꯫ ꯚꯦꯔꯤꯌꯦꯟꯠ ꯈꯨꯗꯤꯡꯗ ꯄꯦꯟꯗꯦꯃꯤꯛꯄꯨ ꯏꯐꯦꯛ ꯇꯧꯕ ꯉꯝꯕꯒꯤ ꯁꯛꯇꯤ ꯌꯥꯎꯏ, ꯑꯗꯨꯕꯨ ꯍꯧꯖꯤꯛ ꯃꯁꯤꯒꯤ ꯃꯔꯝꯗ ꯗꯦꯇꯥ ꯌꯥꯝꯅ ꯐꯪꯗ꯭ꯔꯤ꯫ ꯃꯔꯝ ꯑꯁꯤꯅ ꯄ꯭ꯔꯤꯊꯤꯕꯤ ꯄꯨꯝꯕꯗ ꯃꯁꯤꯅ ꯀꯔꯤ ꯏꯟꯐ꯭ꯂꯨꯌꯦꯟꯁ ꯄꯤꯔꯛꯀꯅꯤ, ꯃꯁꯤꯒꯤ ꯃꯇꯥꯡꯗ ꯍꯥꯏꯕ ꯊꯨꯃꯟꯒꯅꯤ꯫ ꯑꯣꯃꯤꯀ꯭ꯔꯣꯟꯗꯒꯤ ꯃꯥꯌꯣꯛꯅꯅꯕ ꯄ꯭ꯔꯤꯄꯦꯔꯦꯁꯟ꯫ ꯑꯣꯃꯤꯀ꯭ꯔꯣꯟꯗꯒꯤ ꯀꯟꯅꯅꯕ ꯄ꯭ꯔꯤꯊꯤꯕꯤꯒꯤ ꯂꯩꯕꯥꯛ ꯄꯨꯝꯅꯃꯛ ꯀꯟꯅ ꯍꯣꯠꯅꯔꯤ꯫ ꯍꯤꯔꯝ ꯑꯁꯤꯗ ꯄ꯭ꯔꯤꯀꯣꯁꯟ ꯂꯧꯈꯠꯄ ꯑꯣꯏꯅ ꯑꯃꯦꯔꯤꯀꯥ ꯑꯃꯗꯤ ꯌꯨꯔꯣꯄꯤꯌꯟ ꯌꯨꯅꯤꯌꯟꯅ ꯁꯥꯎꯊ ꯑꯐ꯭ꯔꯤꯀꯥꯗꯒꯤ ꯂꯥꯛꯄ ꯐ꯭ꯂꯥꯏꯠꯁꯤꯡ ꯊꯤꯡꯖꯤꯟꯅꯅꯕ ꯗꯤꯁꯤꯖꯟ ꯂꯧꯈ꯭ꯔꯦ꯫ ꯏꯇꯂꯤꯅ ꯁꯥꯎꯊ ꯑꯐ꯭ꯔꯤꯀꯥꯒꯤ ꯂꯩꯕꯥꯛ ꯇꯔꯦꯠ, ꯁꯥꯎꯊ ꯑꯐ꯭ꯔꯤꯀꯥ, ꯂꯦꯁꯣꯊꯣ, ꯕꯣꯠꯁꯋꯥꯅꯥ, ꯖꯤꯝꯕꯥꯕ꯭ꯋꯦ, ꯃꯣꯖꯥꯝꯕꯤꯛ, ꯅꯥꯃꯤꯕꯤꯌꯥ ꯑꯃꯗꯤ ꯏꯁꯋꯥꯇꯤꯅꯤꯗꯒꯤ ꯃꯤꯁꯤꯡꯒꯤ ꯑꯦꯟꯇ꯭ꯔꯤ ꯕꯦꯟ ꯇꯧꯈ꯭ꯔꯦ꯫ ꯑꯁꯤꯗ ꯅꯠꯇꯅ ꯑꯐ꯭ꯔꯤꯀꯥ ꯑꯃꯗꯤ ꯃꯁꯤꯒꯤ ꯑꯅꯛꯄ ꯂꯩꯕꯥꯛꯁꯤꯡꯗꯒꯤ ꯂꯥꯛꯄ ꯄꯦꯁꯦꯟꯖꯔꯁꯤꯡꯕꯨ ꯀ꯭ꯋꯥꯔꯟꯇꯥꯏꯟ ꯇꯧꯔꯤ꯫ ꯅꯥꯀꯜ ꯑꯃꯔꯣꯝꯗ, ꯕꯥꯏꯗꯦꯟ ꯑꯦꯗꯃꯤꯅꯤꯁꯇ꯭ꯔꯦꯁꯟꯅꯁꯨ ꯁꯥꯎꯊ ꯑꯐ꯭ꯔꯤꯀꯥꯗ ꯆꯠꯀꯗꯕ ꯐ꯭ꯂꯥꯏꯠꯁꯤꯡ ꯕꯦꯟ ꯇꯧꯅꯅꯕ ꯗꯤꯁꯤꯖꯟ ꯂꯧꯈ꯭ꯔꯦ꯫ ꯀꯅꯥꯗꯥꯅꯁꯨ ꯃꯃꯥꯡ ꯅꯨꯃꯤꯠ 14ꯅꯤꯗ ꯑꯐ꯭ꯔꯤꯀꯥꯗꯒꯤ ꯂꯥꯛꯄ ꯁꯤꯇꯤꯖꯟꯁꯤꯡꯕꯨ ꯀꯣꯔꯣꯅꯥ ꯇꯦꯁ ꯇꯧꯅꯅꯕ ꯗꯤꯁꯤꯖꯟ ꯂꯧꯈ꯭ꯔꯦ꯫ ꯃꯈꯣꯏꯒꯤ ꯀꯣꯔꯣꯅꯥ ꯇꯦꯁ ꯅꯦꯒꯦꯇꯤꯚ ꯂꯥꯛꯇ꯭ꯔꯤꯐꯥꯎ ꯀ꯭ꯋꯥꯔꯟꯇꯤꯟꯗ ꯂꯩꯒꯅꯤ꯫ ꯕ꯭ꯔꯤꯇꯦꯟꯗ ꯑꯣꯃꯤꯀ꯭ꯔꯣꯟ ꯚꯦꯔꯤꯌꯦꯟꯠ ꯐꯪꯈꯤꯕꯗꯒꯤ ꯂꯩꯕꯥꯛ ꯃꯔꯤ ꯑꯃꯒ ꯔꯦꯗ ꯂꯤꯁꯇ ꯍꯥꯞꯈ꯭ꯔꯦ꯫ ꯃꯈꯣꯏꯒꯤ ꯃꯅꯨꯡꯗ ꯑꯪꯒꯣꯂꯥ, ꯃꯣꯖꯥꯝꯕꯤꯛ, ꯃꯂꯥꯋꯤ ꯑꯃꯗꯤ ꯖꯥꯝꯕꯤꯌꯥ ꯌꯥꯎꯏ꯫ ꯕꯪꯒ꯭ꯂꯥꯗꯦꯁꯅꯁꯨ ꯚꯥꯏꯔꯁꯀꯤ ꯑꯀꯤꯕ ꯑꯁꯤꯕꯨ ꯌꯦꯡꯗꯨꯅ ꯁꯥꯎꯊ ꯑꯐ꯭ꯔꯤꯀꯥꯗꯒꯤ ꯂꯥꯛꯄ ꯐ꯭ꯂꯥꯏꯠꯁꯤꯡ ꯈꯨꯗꯛꯇ ꯊꯤꯡꯖꯤꯟꯈ꯭ꯔꯦ꯫ ꯂꯣꯏꯅꯅ ꯑꯣꯃꯤꯀ꯭ꯔꯣꯟꯗꯒꯤ ꯉꯥꯛꯊꯣꯛꯅꯅꯕ ꯀꯣꯔꯣꯅꯥꯒꯤ ꯅꯤꯌꯝꯁꯤꯡ ꯁ꯭ꯇ꯭ꯔꯤꯛꯂꯤ ꯐꯣꯂꯣ ꯇꯧꯍꯟꯂꯤ꯫ ꯁꯥꯎꯊ ꯑꯐ꯭ꯔꯤꯀꯥꯗꯒꯤ ꯚꯥꯔꯠꯇ ꯂꯥꯛꯄ ꯃꯤꯑꯣꯏ ꯑꯅꯤ ꯀꯣꯔꯣꯅꯥ ꯄꯣꯖꯤꯇꯤꯚ꯫ ꯚꯥꯔꯠꯅꯁꯨ ꯍꯟꯗꯛꯇ ꯁꯥꯎꯊ ꯑꯐ꯭ꯔꯤꯀꯥꯗꯒꯤ ꯀꯔꯅꯥꯇꯀꯥꯗ ꯂꯥꯛꯄ ꯄꯦꯁꯦꯟꯖꯔ 94ꯒꯤ ꯀꯣꯚꯤꯗ ꯇꯦꯁ ꯇꯧꯈꯤ꯫ ꯃꯈꯣꯏꯒꯤ ꯃꯅꯨꯡꯗ ꯃꯤꯑꯣꯏ ꯑꯅꯤ ꯄꯣꯖꯤꯇꯤꯚ ꯑꯣꯏꯈꯤ꯫ ꯃꯈꯣꯏꯗ ꯀꯔꯝꯕ ꯚꯦꯔꯤꯌꯦꯟꯠꯅꯣ ꯍꯥꯏꯕ ꯀꯟꯐꯔꯝ ꯇꯧꯕ ꯉꯝꯗ꯭ꯔꯤ꯫ ꯖꯤꯅꯣꯝ ꯁꯤꯀ꯭ꯋꯦꯟꯁꯤꯡꯒꯤ ꯃꯇꯦꯡꯅ ꯃꯁꯤꯒꯤ ꯃꯔꯝꯗ ꯊꯤꯖꯤꯜꯂꯤ꯫ PMꯅ ꯏꯃꯔꯖꯦꯟꯁꯤ ꯃꯤꯇꯤꯡ ꯇꯧꯈ꯭ꯔꯦ꯫ ꯑꯣꯃꯤꯀ꯭ꯔꯣꯟꯅ ꯃꯔꯝ ꯑꯣꯏꯗꯨꯅ ꯃꯤꯄꯥꯏꯅꯔꯤꯕ ꯃꯔꯛꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯕꯦꯝꯕꯔ 27ꯗ ꯏꯃꯔꯖꯦꯟꯁꯤ ꯃꯤꯇꯤꯡ ꯇꯧꯈꯤ꯫ ꯃꯣꯗꯤꯅ ꯏꯟꯇꯔꯅꯦꯁꯅꯦꯜ ꯐ꯭ꯂꯥꯏꯠꯁꯤꯡꯒꯤ ꯃꯣꯅꯤꯇꯔꯤꯡꯒ ꯂꯣꯏꯅꯅ ꯔꯤꯁꯛ ꯑꯣꯏꯕ ꯀꯟꯇ꯭ꯔꯤꯁꯤꯡꯗꯒꯤ ꯂꯥꯛꯄ ꯃꯤꯁꯤꯡꯒꯤ ꯁ꯭ꯄꯦꯁꯦꯜ ꯁꯔꯚꯤꯂꯦꯟꯁ ꯁꯤꯁꯇꯦꯝ ꯊꯝꯅꯕ ꯍꯥꯏꯈ꯭ꯔꯦ꯫ ꯑꯗꯨꯒ ꯏꯟꯇꯔꯅꯦꯁꯅꯦꯜ ꯐ꯭ꯂꯥꯏꯠꯁꯤꯡ ꯍꯥꯡꯗꯣꯛꯈꯤꯕ ꯑꯗꯨ ꯑꯃꯨꯛ ꯍꯟꯅ ꯌꯦꯡꯁꯤꯟꯅꯕ ꯍꯥꯏꯈꯤ꯫ ꯁ꯭ꯄꯣꯔꯠꯁ ꯃꯤꯅꯤꯁꯇꯔ ꯑꯅꯨꯔꯥꯒ ꯊꯥꯀꯨꯔꯅ ꯍꯥꯏ, BCCI south ꯑꯐ꯭ꯔꯤꯀꯥꯗ ꯏꯟꯗꯤꯌꯟ ꯇꯤꯝ ꯊꯥꯗ꯭ꯔꯤꯉꯩ ꯃꯃꯥꯡꯗ ꯈꯟꯅꯍꯧꯕꯅ ꯐꯒꯅꯤ꯫ ꯏꯟꯗꯤꯌꯟ ꯀ꯭ꯔꯤꯀꯦꯠ ꯇꯤꯝ ꯇꯦꯁꯠ ꯑꯍꯨꯝ, ꯋꯥꯟ ꯗꯦ ꯑꯍꯨꯝ ꯑꯃꯗꯤ 2020 ꯃꯔꯤ ꯁꯥꯟꯅꯅꯕ ꯁꯥꯎꯊ ꯑꯐ꯭ꯔꯤꯀꯥꯗ ꯆꯠꯀꯗꯕꯅꯤ꯫ ꯇꯤꯝꯒꯤ ꯇꯨꯔ 17 ꯗꯤꯁꯦꯝꯕꯔꯗꯒꯤ ꯍꯧꯒꯗꯕꯅꯤ꯫ ꯑꯔꯣꯏꯕꯗ, ꯀꯣꯔꯣꯅꯥꯒꯤ ꯑꯅꯧ ꯑꯅꯧꯕ ꯚꯦꯔꯤꯌꯦꯟꯠꯁꯤꯡꯅ ꯃꯤꯑꯣꯏꯕ ꯖꯥꯇꯤꯗ ꯑꯦꯇꯦꯛ ꯇꯧꯔꯛꯄ ꯂꯦꯞꯇ꯭ꯔꯤ꯫ ꯍꯧꯖꯤꯛꯁꯨ ꯑꯣꯃꯤꯀ꯭ꯔꯣꯟꯅ ꯌꯥꯡꯅ ꯃꯈꯣꯡ ꯇꯤꯡꯊꯣꯔꯛꯄ ꯍꯧꯔꯛꯂꯤ꯫ ꯑꯗꯨꯕꯨ ꯃꯁꯤꯗ ꯃꯤꯄꯥꯏꯗꯨꯅ ꯇꯦꯟꯁꯟ ꯂꯧꯕꯒꯤ ꯃꯍꯨꯠꯇ ꯚꯦꯔꯤꯌꯦꯟꯠ ꯑꯁꯤꯗꯒꯤ ꯉꯥꯛꯊꯣꯛꯅꯅꯕ ꯈꯟꯕꯤꯌꯨ, ꯂꯣꯏꯅꯅ ꯀꯣꯔꯣꯅꯥꯒꯤ ꯅꯤꯌꯣꯝꯁꯤꯡ ꯁ꯭ꯇ꯭ꯔꯤꯛꯂꯤ ꯐꯣꯂꯣ ꯇꯧꯕꯅ ꯍꯦꯟꯅ ꯀꯥꯟꯅꯒꯅꯤ꯫ Subscribe now and press the bell icon. Never miss an update.